BA ꯈꯨꯃꯟ ꯆꯦꯅꯦꯜꯒꯤ ꯃꯥꯏꯀꯩꯗꯒꯤ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ ꯑꯃꯁꯨꯡ ꯈꯨꯔꯨꯝꯖꯔꯤ꯫ ꯈꯦꯇ꯭ꯔꯤꯒꯥꯎ ꯀꯦꯟꯗ꯭ꯔꯒꯤ ꯍꯥꯟꯅꯒꯤ ꯑꯦꯛꯁ MLA ꯅꯍꯥꯛꯄꯝ ꯏꯟꯗ꯭ꯔꯖꯤꯠ ꯗ꯭ꯔꯒ ꯀꯦꯁꯀ ꯃꯔꯤ ꯂꯩꯅꯅ ꯄꯥꯔꯇꯤꯅ ꯆꯪꯖꯔꯛꯅꯕ ꯃꯇꯝ ꯊꯥꯈ꯭ꯔꯦ꯫ ꯈꯦꯇ꯭ꯔꯤꯒꯥꯎ ꯀꯦꯟꯗ꯭ꯔꯒꯤ ꯑꯦꯛꯁ MLA ꯅꯍꯥꯛꯄꯝ ꯏꯟꯗ꯭ꯔꯖꯤꯠ ꯍꯥꯏꯔꯤꯕ ꯃꯤꯑꯣꯏ ꯑꯁꯤ ꯗ꯭ꯔꯒ ꯀꯦꯁꯀ ꯃꯔꯤ ꯂꯩꯅꯕ ꯋꯥꯊꯣꯛꯇ ꯃꯁꯥꯅ ꯆꯨꯝꯃꯤ ꯅꯠꯇ꯭ꯔꯒ ꯂꯥꯜꯂꯤ ꯍꯥꯏꯕꯒꯤ ꯑꯆꯨꯝ ꯑꯔꯥꯟ ꯐꯣꯡꯗꯣꯛꯅꯕ ꯅꯨꯃꯤꯠ 5ꯅꯤ ꯐꯥꯎꯕꯒꯤ ꯃꯅꯨꯡꯗ ꯑꯥꯏꯟꯅ ꯊꯤꯡꯈ꯭ꯔꯕ ꯂꯥꯜꯍꯧꯂꯨꯞ KCP MC progressive ꯄꯥꯔꯇꯤꯗ ꯆꯪꯖꯔꯛꯅꯕ ꯈꯪꯍꯜꯂꯛꯂꯤ꯫ ꯄꯥꯔꯇꯤꯕꯨ ꯊꯑꯣꯏ ꯎꯁꯤꯠꯇꯅ ꯆꯪꯖꯔꯛꯇꯕ ꯇꯥꯔꯕꯗꯤ ꯁꯨꯠ ꯑꯦꯠ ꯁꯥꯏꯠ ꯑꯣꯔꯗꯔ ꯄꯤꯔꯒꯅꯤ ꯍꯥꯏꯅ ꯑꯥꯏꯟꯅ ꯊꯤꯡꯈ꯭ꯔꯕ ꯂꯥꯜꯍꯧꯂꯨꯞ KCP MC ꯄ꯭ꯔꯣꯒ꯭ꯔꯦꯁꯤꯞꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯑꯦꯛꯁꯤꯗꯦꯟꯇ ꯅꯨꯄꯤ ꯑꯃ ꯂꯩꯈꯤꯗ꯭ꯔꯦ꯫ ꯒꯥꯔꯤ ꯃꯆꯥ ꯇꯣꯡꯗꯨꯅ ꯂꯥꯛꯄ ꯃꯇꯩ ꯃꯅꯥꯎ ꯑꯃ ꯁꯦꯀ꯭ꯔꯦꯇꯔꯤꯌꯦꯠ ꯃꯃꯥꯡꯗ ꯇꯥꯇꯥ ꯇꯤꯞꯄꯔꯅ ꯊꯣꯝꯕꯗꯒꯤ ꯇꯣꯡꯂꯛꯄ ꯅꯨꯄꯤꯗꯨ ꯂꯩꯈꯤꯗ꯭ꯔꯦ, ꯅꯨꯄꯥꯗꯨꯗꯤ ꯍꯤꯡꯍꯧꯔꯦ꯫ ꯈꯣꯡꯕꯟ ꯕꯥꯁꯨꯒꯣꯡꯗꯒꯤ ꯁꯤꯒꯤ ꯅꯨꯄꯤꯅꯦꯕ, ꯁꯤꯅ ꯃꯥꯏ ꯅꯨꯄꯥ꯫ ꯒꯥꯔꯤ ꯑꯝꯇ ꯂꯩꯇꯕ꯭ꯔꯣ? ꯅꯠꯇꯦ, ꯍꯣꯁꯄꯤꯇꯥꯜꯗ ꯄꯨꯈꯠꯂꯒ꯫ ꯍꯣꯁꯄꯤꯇꯥꯜꯗ ꯑꯣꯏꯅ ꯊꯝꯕꯤꯁꯦꯕ꯫ ꯀꯔꯤ ꯃꯃꯤꯡ ꯀꯧꯒꯦ ꯑꯣꯖꯥꯒꯤ? ꯅꯠꯇꯦ, ꯑꯗꯨ ꯍꯣꯁꯄꯤꯇꯥꯜ ꯇꯧꯗ꯭ꯔꯤꯉꯩꯗ ꯑꯩꯈꯣꯏꯅ ꯀꯩꯅꯣ ꯔꯤꯄꯣꯔꯠ ꯈꯔ ꯑꯁꯣꯝꯒꯤ ꯀꯗꯥꯏꯋꯥꯏꯗꯒꯤ ꯂꯧꯕ ꯌꯥꯅꯕ ꯈꯣꯡꯃꯟ ꯖꯣꯟ 1, ꯈꯣꯡꯃꯟ ꯖꯣꯟ 1꯫ ꯍꯥ? ꯑꯩꯗꯤ ꯈꯪꯗꯦ, ꯑꯩꯗꯤ ꯂꯥꯏꯟꯗꯒꯤ ꯂꯥꯛꯄꯅꯦ꯫ ꯀꯅꯥꯅꯣꯝꯇ ꯒꯥꯔꯤ ꯌꯥꯎꯗ꯭ꯔꯒꯅ ꯑꯝꯇ ꯆꯠꯄꯤꯁꯤꯅꯦ꯫ ꯍꯣꯁꯄꯤꯇꯥꯜꯗ ꯍꯥꯏꯐꯦꯠꯇꯪ ꯌꯧꯕꯤꯁꯦꯕ, ꯃꯥ ꯐꯥꯔꯁ ꯑꯦꯗ ꯈꯤꯇꯪ ꯄꯤꯍꯧꯁꯦꯕ, ꯋꯥꯈꯜꯁꯨ ꯑꯣꯏꯅ ꯇꯧꯔꯅꯤ꯫ ꯅꯠꯇꯅ ꯃꯤ ꯑꯇꯣꯞꯄꯗ ꯄꯤ ꯂꯩꯔꯒꯗꯤ ꯌꯥꯔꯦ, ꯑꯩꯁꯨ ꯈꯟꯗꯦ ꯑꯝꯇ ꯌꯥꯎꯗꯦ, ꯑꯩꯁꯨ ꯂꯥꯏꯟ ꯂꯥꯛꯆꯕꯅꯦꯕ꯫ ꯑꯗꯣ ꯑꯣꯇꯣꯔ ꯀꯩꯅꯣꯝ ꯐꯥꯔꯒ ꯄꯨꯕꯅ ꯐꯅꯤ꯫ ꯀꯅꯥꯝꯇ ꯆꯪꯕꯤꯗꯕꯗ ꯁꯨꯝ ꯌꯧꯔꯛꯄꯅꯦꯕ꯫ ꯑꯩ ꯐꯣꯟ ꯇꯥꯍꯧꯔꯦ꯫ ꯑꯩ ꯈꯪꯗꯦ, ꯐꯣꯟ ꯑꯁꯤꯗꯁꯨ ꯑꯩꯒꯤ ꯐꯣꯟꯗꯣ ꯑꯩ ꯌꯨꯝꯅꯥꯛ ꯀꯩꯅꯣ? ꯅꯤꯡꯊꯧꯖꯝ꯫ ꯅꯤꯡꯊꯧꯖꯝ꯫ ꯖꯣꯟ 1ꯗꯒꯤ? ꯑꯅꯤꯈꯤꯕꯝ ꯃꯟꯗꯣꯞ ꯃꯌꯥꯗ ꯂꯩꯕꯅꯦ꯫ ꯑꯅꯤꯈꯤꯕꯝꯒꯤ? ꯑꯣ, ꯑꯠꯆꯥ, ꯑꯠꯆꯥ, ꯃꯍꯥꯗꯦꯕꯗ ꯂꯥꯛꯄꯗꯣ꯫ ꯑꯩꯈꯣꯏꯒꯤ ꯚꯤꯂꯦꯖꯀꯤ ꯀꯛꯆꯤꯡ ꯇꯥꯐꯝꯗꯣ꯫ ꯑꯗꯨ ꯃꯅꯤꯡꯗ꯫ ꯍꯜꯂꯣ, ꯑꯣꯀꯦ꯫ ꯑꯗꯨꯒꯤ ꯑꯃ ꯑꯣꯀꯦ꯫ ꯀꯩꯅꯣꯝꯇ ꯍꯪꯒꯦ, ꯅꯈꯣꯏꯒꯤ ꯑꯅꯤꯈꯤꯕꯝꯒꯤꯅꯦ? ꯒꯥꯔꯤ ꯑꯃ ꯁ꯭ꯋꯥꯏꯗ ꯅꯤꯡꯊꯧꯖꯝꯒꯤ ꯃꯣꯍꯤꯟꯗ꯭ꯔꯣꯗꯣ ꯈꯪꯕ꯭ꯔꯣ? ꯅꯤꯡꯊꯧꯖꯝ ꯃꯣꯍꯤꯟꯗ꯭ꯔꯣ꯫ ꯍꯥ? ꯅꯤꯡꯊꯧꯖꯝ ꯃꯣꯍꯤꯟꯗꯣꯗꯣ ꯑꯅꯤꯈꯝꯕꯝ ꯃꯥꯝꯇꯣꯞꯀꯤ ꯃꯅꯥꯛꯇ ꯂꯩꯕꯗꯣ ꯈꯪꯕ꯭ꯔꯥ ꯍꯥꯏꯕ? ꯅꯤꯉꯣꯝꯕꯝꯂꯣ ꯅꯤꯡꯊꯧꯖꯝꯂꯣ? ꯅꯤꯡꯊꯧꯖꯝ꯫ ꯅꯤꯡꯊꯧꯖꯝ ꯍꯥꯏꯗ? ꯑꯣ, ꯃꯈꯣꯏ ꯑꯅꯧꯕ ꯍꯣꯡꯉꯛꯄꯅꯦ꯫ ꯀꯩꯅꯣꯒꯤ, ꯑꯅꯤꯈꯝꯕꯝ ꯃꯥꯝꯇꯣꯞꯀꯤ ꯑꯋꯥꯡꯂꯣ ꯃꯈꯥꯔꯣ? ꯃꯈꯥꯗ ꯂꯩꯕ꯫ ꯁꯤ ꯍꯥꯏꯔꯝꯃꯝꯅꯦ, ꯁꯤ ꯄꯨꯂꯤꯁ ꯑꯝꯇ ꯆꯪꯉꯝꯗꯦ ꯍꯥꯏꯕ ꯁꯤ꯫ ꯑꯩ ꯔꯤꯄꯣꯔꯠ ꯇꯧꯔꯝꯃꯝꯅꯦ, ꯑꯝꯇ ꯆꯪꯗꯦ ꯍꯥꯏꯕ꯫ ꯃꯣꯍꯤꯟꯗ꯭ꯔꯣ ꯍꯥꯏꯕ ꯑꯅꯧꯕ ꯍꯣꯡꯉꯛꯄ꯫ ꯑꯩ ꯐꯣꯟ ꯅꯨꯡꯗ ꯊꯤꯕꯤꯌꯨꯗ꯫ ꯑꯗꯨꯗꯣ ꯍꯧꯖꯤꯛ ꯑꯩꯈꯣꯏ ꯁꯦꯀ꯭ꯔꯦꯇꯔꯤ ꯃꯃꯥꯡꯗꯅꯦ꯫ ꯅꯝꯕꯔ ꯍꯥꯏꯔꯛꯄ꯭ꯔꯣ? ꯁ꯭ꯋꯤꯄꯔꯅ ꯊꯣꯝꯗꯅꯅꯦ꯫ ꯂꯩꯕꯀꯣ꯫ ꯑꯗꯨꯒꯤ ꯁꯦꯀ꯭ꯌꯨꯔꯤꯇꯤ ꯑꯃꯗꯤ ꯑꯣꯏꯌꯦ, ꯀꯩ ꯌꯦꯡꯉꯤꯅꯣ ꯃꯥꯒꯤ ꯁꯦꯀ꯭ꯌꯨꯔꯤꯇꯤ? ꯅꯠꯇꯦꯗ, ꯐꯨꯔꯤꯠꯁꯤꯗꯤ ꯃꯤꯅ ꯀꯨꯞꯁꯟꯕꯤꯔꯝꯕꯅꯤꯗ꯫ ꯃꯀꯣꯛꯁꯤ ꯄꯨꯔꯥ ꯌꯥꯎꯗ꯭ꯔꯕ ꯀꯩꯅꯣ ꯃꯥꯁꯤꯕꯣ? ꯐꯠꯇꯦ ꯍꯥꯏꯕ ꯀꯩꯅꯣꯝ ꯍꯥꯏꯕꯅꯤ꯫ ꯃꯈꯥ ꯇꯥꯔꯛꯄꯗ ꯂꯥꯛꯀꯗꯧꯔꯤꯕ ꯑꯦꯁꯦꯝꯕ꯭ꯂꯤꯒꯤ ꯃꯤꯐꯝꯗ ꯀꯨꯀꯤ-ꯖꯣꯒꯤ MLA 10 ꯌꯥꯎꯕꯤꯅꯕ ꯏꯟꯚꯥꯏꯠ ꯇꯧꯈ꯭ꯔꯦ ꯍꯥꯏꯔꯦ CMꯅ꯫ We are inviting them. I also personally inviting them, and from the assembly also we are inviting. They should come and join. We will cooperate.